ꯑꯦꯗꯤꯇꯤꯡ ꯇꯧꯔꯛꯄ꯫ ꯑꯩ ꯌꯨꯇ꯭ꯌꯨꯕ ꯆꯦꯅꯦꯜ ꯂꯩꯌꯦꯕ꯫ ꯌꯨꯇ꯭ꯌꯨꯕ ꯆꯦꯅꯦꯜ ꯂꯩꯌꯦꯕ꯫ ꯑꯩꯗꯤ ꯌꯥꯗꯕ꯭ꯔꯕ? ꯍꯥ? ꯑꯩꯈꯣꯏꯁꯦ ꯑꯩꯈꯣꯏ ꯃꯇꯝ ꯃꯇꯝꯒꯤ ꯑꯩꯈꯣꯏ ꯕꯨꯛꯁꯦ ꯏꯅ ꯑꯉꯥꯡꯕꯅ ꯏꯔꯒ ꯏꯕꯁꯤꯗꯤ ꯃꯤꯁꯦ ꯄꯥꯈꯠꯇꯕꯅꯤ꯫ ꯑꯁꯤꯕꯒꯨꯝꯕꯁꯤꯅ ꯑꯉꯥꯡꯕꯅ ꯏ, ꯑꯅꯥꯕꯒꯨꯝꯕꯁꯤꯅ ꯕꯨꯛꯁꯦ ꯑꯁꯪꯕꯅ ꯏ꯫ ꯏꯅ ꯀꯩꯀꯥꯁꯤ ꯏꯔꯕꯗꯤ ꯍꯥꯏ ꯍꯥꯏ꯫ ꯌꯥꯔꯦ, ꯐꯖꯅ ꯌꯧꯅ ꯅꯨꯡꯁꯤꯔꯦ ꯁꯤꯗꯤ꯫ ꯑꯗꯨ ꯑꯩꯗꯤ ꯑꯗꯨꯛꯀꯤ ꯃꯇꯤꯛ ꯁꯣꯟꯖꯕꯅꯤꯅ, ꯄꯥꯡꯖꯗꯕꯅꯤꯅ꯫ ꯁꯟꯕꯨꯅ ꯆꯪꯉꯨꯔꯦ, ꯁꯝꯕꯤꯛ ꯂꯩꯈ꯭ꯔꯦ꯫ ꯀꯨꯏꯅ ꯌꯦꯡꯉꯤ꯫ ꯂꯩꯇꯦ꯫ ꯍꯦꯛꯇ ꯏꯊꯟꯇ ꯂꯦꯟꯊꯠꯂꯒ ꯏ ꯊꯣꯛꯍꯟꯕꯁꯨ ꯀꯤ꯫ ꯑꯗꯨꯅ ꯀꯥꯡ ꯈꯔ ꯊꯥꯔꯒ ꯀꯥꯡ ꯃꯅꯨꯡꯗ ꯏ ꯀꯥꯡ ꯈꯔ ꯊꯥꯔꯒ ꯏ ꯈꯔ ꯂꯧꯔꯒ ꯃꯤ ꯑꯃꯗꯤ ꯌꯦꯡꯉꯝꯃꯅꯤ꯫ I love you. I love you. I love you. ꯂꯥꯏꯔꯤꯛ ꯃꯅꯨꯡꯗ ꯌꯥꯎꯔꯛꯄ ꯀꯔꯤꯒꯤꯅꯣ ꯑꯩꯅ ꯇꯥꯏ ꯑꯗꯨꯗꯤ?